रना रना रनु रे रे Production. Pung baro, sari baro tadi tahu ya bukan ya. Aku uji Canada jum dane, karena tahu riba. Aku uji moi jum sangka buka, adugi invite tahu riba. Ado cakkai tahu ri, do mayam moi duga jum sangka basi kamai tahu ri, kai puja tahu ri no. Ado kai tahu ri, kai bijare have do mayam aja orang jangan baca, jangan jadi kaya buka. Ado mayam masih aja, moi masih ki puja no masih kan moi sari set konda uya buka. Aduna masih dia isu isagi mitegi dress tu cakkai tahu ri. Ado sigadi mitei dress aina ahanba leifnik se toini aba ko me smile to na chatba bani ado ai video su jam je de aba ma'am chi gadang tani aba ado ma'am si dum sen jale do ma'am jinsi khoi uji chatpa hore khonga jatani inek nei aba ko Maya makoy uji akoy na vai bajum do adugo jawre aba ko do akoy na khangna ba nupi digi mama do na ok na beram ya aba ko jum mamang da do akoy uji change changaga ahan ba room siga moi puja tawna loire na ha aba ko ado mayam akoy uji ne mathaki room do muka na jingu ga aba kamai kamai tawga ado uji karu gi ge kala jingu ge ra ayu jing se ra Ma'am se akoy na ne dukan gi posai jawa nupi dunia ko ado magi mai anu basari ba sar ka ba mai mai se ado mai jum se jengo na mai jum sang ka se bai ne jenge jang su phaje ni se ka so ma se ka asu mo ka pa le ma ha itu đây si room se chawi ani oi ahum oi le room one base ke ma si ke jam ya ta ne se ma ne tu ka tu le Maya moi se room budingi puja tarami room budingi puja tarami ne ko rai ke si ne ka ma ba kya hai de bang de mono gi ko be si se nak bune ha si ga su room ma mai dina si si phamo ngam tha ja ya ba Maya makoy su ne room jengo na mai jum sang ka ba da ba ya Jam fazana paisa changna kana tawrami yam sigasu budai ki jam phadaba photom su ya ma se duran bando ya jam ta ho tu ma sa ji mani mani mau puja to jor san gane siga be श्रीमात् वेंकटाय श्रीनिवासाय नमः लक्ष्मी समेत सत्यनारायण स्वामिने नमः मनसोदिष्टा प्रार्थना समर्पयामि स्वस्ति श्रद्धा ಅಲ್ಲಿ ಹೊರಗಡೆ ಗಣೇಶನ ಇಟ್ಟಿದ್ರಲ್ಲ ಹಂಗೆ ಇಸ್ಕೊಂಡು ಹಂಗೆ ಕೆಳಗಡೆ ಹೋಗ್ತಾರೆ ಡಿಸೈನ್ ಇನ್ನು ಈಗ ಥಾನ್ಕೊಂಡು ಹೋಗ್ರಮ್ಮ hai sar to ane ab ko ado moi se si bata si gana moi na vai na ba makha dana bhara pi na moi man wa vai gi se ha de gi mana vai ra thar ma ba jan to sab pi jari si
ꯃꯌꯥꯝ ꯑꯩꯈꯣꯏ ꯍꯧꯖꯤꯛ ꯆꯥꯐꯝꯗ ꯆꯪꯉꯦ ꯆꯥꯐꯝꯗ ꯆꯪꯉꯒ ꯑꯍꯥꯟꯕ ꯆꯪꯉꯛꯄꯒ ꯂꯥ ꯊꯥꯔꯦꯕꯀꯣ ꯂꯥꯗ ꯄꯤꯖꯗꯣꯏꯅꯦꯕꯀꯣ ꯃꯌꯥꯝ ꯑꯗꯣ ꯃꯊꯦꯜꯁꯦ ꯑꯃꯃꯝ ꯍꯥꯞ ꯆꯠꯈ꯭ꯔꯦꯕꯀꯣ ꯑꯗꯣ ꯑꯩꯅ ꯃꯊꯦꯜꯁꯤꯡꯁꯦ ꯆꯥꯈꯠꯇꯅ ꯂꯩꯔꯤꯕ ꯃꯣꯏ ꯃꯌꯥꯝꯗꯤ ꯑꯗꯨꯝ ꯆꯥꯈꯠꯅꯈ꯭ꯔꯦꯕꯀꯣ ꯍꯥꯄꯛꯄꯒ ꯑꯗꯣ ꯑꯩ ꯆꯥꯗꯅ ꯊꯝꯃꯦ ꯃꯊꯦꯜꯁꯤꯡꯁꯦ ꯀꯌꯥꯝ ꯆꯥꯡꯒꯤ ꯌꯦꯡꯒꯦ ꯍꯥꯏꯅꯀꯣ ꯃꯌꯥꯝ ꯑꯗꯨꯅꯤ ꯑꯗꯣ ꯍꯧꯖꯤꯛ ꯃꯌꯥꯝ ꯄꯨꯔꯤꯁꯦ ꯄꯣꯔꯛꯑꯦꯕꯀꯣ ꯄꯨꯔꯤꯁꯦ ꯍꯥꯞꯄꯝꯃꯦ ꯄꯨꯔꯤꯁꯦ ꯍꯥꯞꯄꯝꯃꯕ ꯀꯧꯕꯅꯤꯅ ꯑꯩ ꯄꯨꯔꯤꯁꯤꯒꯅꯦ ꯃꯌꯥꯝ ꯈꯤꯔꯒꯅꯦ ꯆꯥꯕ ꯍꯧꯔꯒꯦꯕꯀꯣ ꯑꯗꯣ ꯃꯌꯥꯝ ꯌꯦꯡꯁꯤ ꯀꯩꯀꯩ ꯍꯥꯞꯄꯝꯃꯤꯅꯣ ꯀꯃꯥꯏꯅ ꯇꯧꯔꯤꯅꯣ ꯈꯤꯔꯁꯤꯒ ꯄꯨꯔꯤꯁꯤꯒ ꯍꯥꯟꯅ ꯆꯥꯕ ꯍꯧꯔꯒꯦꯕꯀꯣ ꯃꯌꯥꯝ ꯃꯣꯏ ꯄꯥꯎ ꯆꯥꯈꯠꯅꯈ꯭ꯔꯦ ꯃꯣꯅꯣ ꯆꯥꯔꯦ ꯃꯊꯦꯜꯁꯦ ꯀ꯭ꯋꯥꯁꯨ ꯄꯤꯔꯝꯃꯦ ꯒꯤꯐꯁꯨ ꯑꯃ ꯄꯤꯔꯝꯃꯦ ꯀꯥꯎꯊꯣꯛꯄꯅꯦ ꯍꯦꯛꯇ ꯃꯣꯏ ꯍꯋꯥꯏ ꯍꯥꯎꯕꯅꯦ ꯈꯣꯡꯃꯟ ꯆꯥꯕꯗꯨꯁꯨ ꯍꯥꯎꯋꯤ ꯃꯆꯩ ꯆꯥꯃꯟꯒꯤ ꯆꯥꯡꯗ ꯍꯣꯏ ꯑꯩꯕꯨꯗꯤ ꯄꯨꯂꯥꯕꯅꯦ ꯍꯥꯏꯅꯔꯣ ꯃꯌꯥꯝ ꯑꯩꯈꯣꯏ ꯍꯧꯖꯤꯛ ꯆꯥꯛ ꯇꯣꯛꯑꯦꯕꯀꯣ ꯆꯥꯛ ꯇꯣꯛꯄ ꯂꯣꯏꯔꯒ ꯃꯣꯏ ꯃꯄꯨꯒ ꯎꯅꯔꯝꯃꯒ ꯑꯩꯈꯣꯏ ꯍꯜꯂꯒꯦ ꯍꯥꯏ ꯇꯧꯔꯦꯕꯀꯣ ꯃꯌꯥꯝ ꯑꯗꯨꯅꯤ ꯑꯗꯣ ꯌꯧꯔꯒ ꯌꯨꯝ ꯌꯧꯔꯒ ꯑꯃꯨꯛ ꯃꯌꯥꯝ ꯎꯅꯔꯁꯤ ꯃꯣꯏ ꯃꯌꯥꯝ ꯑꯃ ꯃꯤ ꯑꯣꯏꯍꯧꯔꯦꯕꯀꯣ ꯑꯗꯣ ꯑꯩꯈꯣꯏꯗꯤ ꯈꯤꯇꯪ ꯉꯟꯅ ꯑꯩꯈꯣꯏꯅ ꯆꯠꯄꯗꯣ ꯑꯗꯨꯝ ꯌꯧꯕꯗ ꯄꯨꯡ 1 ꯇꯥꯔꯦꯕꯀꯣ ꯑꯗꯣ ꯃꯌꯥꯝ ꯑꯗꯨꯝ ꯆꯥꯛꯁꯨ ꯈꯔ ꯌꯧꯕꯒ ꯑꯗꯨꯝ ꯉꯥꯏꯍꯥꯛ ꯃꯇꯨꯡꯗ ꯆꯥꯔꯦꯕꯀꯣ ꯑꯗꯣ ꯃꯇꯥ ꯆꯥꯍꯧꯔꯦ ꯍꯥꯟꯅ ꯆꯥꯕꯀꯣ ꯍꯧꯖꯤꯛ ꯃꯤ ꯌꯥꯝ ꯌꯥꯝꯃꯦꯕ ꯑꯗꯣ ꯑꯩꯈꯣꯏ ꯍꯧꯖꯤꯛ ꯍꯟꯅꯕ ꯇꯧꯔꯒꯦ ꯃꯌꯥꯝ ꯌꯨꯝ ꯌꯧꯔꯒ ꯑꯃꯨꯛ ꯃꯌꯥꯝ ꯎꯅꯔꯁꯦꯕꯀꯣ ꯀꯔꯤ ꯄꯨꯈꯝꯔꯣ ꯃꯣꯅꯣ ꯑꯩꯈꯣꯏꯅꯤꯒꯤ ꯌꯦꯡꯁꯤ ꯌꯧꯔꯒ ꯍꯧꯖꯤꯛ ꯌꯨꯝ ꯌꯧꯔꯦ ꯀꯩꯅꯣꯅ ꯃꯄꯥꯟꯅ ꯈꯨꯠꯁꯥ ꯑꯃꯅꯤꯕꯣ ꯑꯗꯩꯗꯤ ꯃꯅꯨꯡꯗ ꯆꯪꯉꯒꯅꯅꯦ ꯈꯤꯇꯪ ꯏꯪꯉꯦꯕꯀꯣ ꯑꯁ ꯉꯁꯤ ꯅꯨꯡꯁꯤꯠꯁꯨ ꯌꯥꯝ ꯁꯤꯠꯇꯦꯕ ꯑꯗꯣ ꯃꯌꯥꯝ ꯑꯩꯈꯣꯏ ꯍꯜꯂꯛꯑꯦ ꯑꯗꯩ ꯆꯥꯛꯁꯨ ꯆꯥꯔꯦꯕꯀꯣ ꯃꯊꯦꯜꯕꯨꯗꯤ ꯌꯥꯝꯃꯦꯅ ꯍꯥꯏꯕꯕꯨ ꯑꯩꯈꯣꯏ ꯃꯤꯇꯩꯒꯤ ꯃꯅꯥꯛꯇ ꯆꯪ ꯌꯥꯄꯣꯟꯇꯦ ꯃꯌꯥꯝꯗꯣ ꯑꯩꯒꯤ ꯑꯁꯤꯒꯤ ꯀꯩꯅ ꯄꯤꯔꯤꯁꯦ ꯌꯦꯡꯒꯦ ꯃꯌꯥꯝ ꯁꯤꯒꯤ ꯄꯨꯈꯝꯁꯦ ꯑꯁꯤꯃꯁꯨ ꯄꯤꯔꯦ ꯄꯨꯈꯝ ꯃꯆꯥ ꯑꯃꯗ ꯄꯨꯈꯝꯁꯤꯒꯤ ꯃꯊꯛꯇ ꯀꯩꯅꯣ ꯊꯝꯃꯤꯁꯤ ꯗꯣꯟ ꯀꯩꯅꯣꯁꯨ ꯊꯝꯃꯤꯁꯦ ꯅꯠꯇꯦ ꯀ꯭ꯋꯥꯄꯅꯥꯒꯤ ꯃꯊꯛꯇ ꯀꯩꯅꯣꯝ ꯊꯝꯃꯤ ꯁꯨꯅꯨꯔꯣ ꯃꯌꯥꯝꯁꯦ ꯀ꯭ꯋꯥꯔꯣ ꯃꯌꯥꯝꯁꯦ ꯑꯁꯤꯃꯁꯨ ꯒꯤꯐ ꯑꯣꯏꯅ ꯄꯤꯔꯦ ꯄꯨꯈꯝꯁꯦ ꯑꯩꯒꯤ ꯃꯨꯛꯕꯥꯡ ꯇꯧꯕꯗ ꯖꯥꯔꯅꯦ ꯑꯁꯤꯒ ꯃꯊꯦꯜ ꯍꯥꯞꯄ ꯑꯗꯨꯗꯒꯤ ꯃꯣꯏ ꯃꯄꯥꯒꯤꯅ ꯖꯨꯕꯤ ꯑꯣꯏꯅ ꯄꯤꯔꯦ ꯑꯁꯤꯒꯤ ꯄꯦꯀꯦꯠꯁꯤꯒ ꯖꯨꯕꯤ ꯑꯗꯨꯗꯒꯤ ꯀ꯭ꯋꯥ ꯄꯦꯀꯦꯠ ꯑꯃ ꯌꯥꯎꯔ ꯃꯥꯜꯂꯦ ꯁꯦ ꯃꯌꯥꯝ ꯀ꯭ꯋꯥ ꯄꯦꯀꯦꯠ ꯃꯌꯥꯝ ꯀꯩꯅꯣꯗꯣ ꯑꯥꯏꯁ ꯀ꯭ꯔꯤꯝꯁꯨ ꯄꯤꯌꯦꯕꯀꯣ ꯃꯌꯥꯝ ꯀ꯭ꯋꯥ ꯉꯥꯛꯇꯅꯤ ꯀ꯭ꯋꯥꯁꯦ ꯉꯁꯤ ꯆꯥꯊꯔꯒꯦ ꯀ꯭ꯋꯥꯁꯦ ꯃꯌꯥꯝ ꯃꯅꯨꯡꯗꯅꯦ ꯀ꯭ꯋꯥ ꯌꯥꯎꯗꯦꯕꯀꯣ ꯃꯅꯨꯡꯗ ꯃꯤꯁꯇꯤ ꯑꯣꯏꯅ ꯌꯥꯎꯋꯦ ꯃꯌꯥꯝꯁꯦ ꯂꯐꯣꯏ ꯁꯤꯅꯤ ꯍꯣꯏ ꯃꯌꯥꯝꯁꯤꯅꯤ ꯃꯊꯦꯜꯕꯨꯗꯤ ꯃꯌꯥꯝ ꯑꯃ ꯇꯧꯔꯝꯃꯦꯀꯣ ꯍꯥꯎꯁꯨ ꯍꯥꯎꯋꯤ ꯑꯩꯗꯤ ꯑꯩꯈꯣꯏꯒꯤ ꯇꯟ ꯄꯨꯔꯤꯗꯣ ꯑꯗꯨꯒ ꯈꯤꯔꯗꯨꯒ ꯐꯖꯅ ꯍꯥꯎꯔꯦꯕꯀꯣ ꯑꯗꯨꯃ ꯆꯥꯔꯦ ꯐꯖꯅ ꯇꯧꯅ ꯑꯗꯨꯒ ꯆꯥꯛꯇꯤ ꯌꯥꯝ ꯆꯥꯔꯛꯇ꯭ꯔꯦ ꯁꯤꯅ ꯃꯣꯅꯣꯒꯤ ꯑꯗꯣ ꯃꯌꯥꯝ ꯁꯤꯗꯤ ꯉꯁꯤꯒꯤ ꯚꯤꯗꯤꯑꯣꯁꯦ ꯃꯣꯏꯒꯤ ꯖꯨꯝꯁꯪ ꯀꯥꯕꯒꯤ ꯄ꯭ꯔꯣꯒꯥꯝꯁꯦꯀꯣ ꯌꯥꯝ ꯐꯖꯅ ꯇꯧꯔꯤꯑꯕꯀꯣ ꯑꯗꯣ ꯃꯤꯁꯨ ꯐꯖꯅ ꯌꯥꯝꯃꯦ ꯑꯗꯣ ꯃꯤ ꯌꯥꯝꯃꯟꯒꯤꯅ ꯑꯩꯈꯣꯏ ꯌꯥꯝ ꯆꯥꯟꯅꯈ꯭ꯔꯦꯕ ꯆꯥꯊꯣꯛ ꯂꯣꯏꯔꯒ ꯑꯗꯣ ꯉꯁꯤꯒꯤ ꯑꯣꯏꯅ ꯑꯩꯒꯤ ꯚꯤꯗꯤꯑꯣꯁꯤ ꯃꯇꯥꯡꯁꯤꯗ ꯊꯝꯖꯔꯒꯦ ꯃꯌꯥꯝ ꯕꯥꯏ ꯕꯥꯏ ꯀ꯭ꯋꯥ ꯆꯥꯏꯒꯦ ꯃꯣꯏꯅ ꯄꯤꯔꯛꯄ ꯀ꯭ꯋꯥꯁꯦ ꯃꯤꯁꯇꯤ ꯄꯥꯟ ꯉꯥꯛꯇ ꯑꯣꯏꯔꯣ ꯃꯌꯥꯝꯁꯦ ꯀ꯭ꯋꯥꯗꯤ ꯍꯥꯄꯛꯇꯦ ꯑꯊꯨꯝꯕ ꯉꯥꯛꯇ ꯍꯥꯞꯄꯒ ꯄꯤꯔꯤꯁꯤꯁꯨ ꯑꯃꯨꯛ